ꯃꯌꯥꯝ ꯃꯐꯝ ꯑꯃꯗ ꯊꯝꯖꯒꯦ ꯃꯌꯥꯝ ꯌꯥꯝꯅ ꯅꯨꯡꯉꯥꯏꯇꯕ ꯄꯥꯎ ꯑꯃ ꯇꯥꯏ ꯑꯅꯤꯆꯠꯄꯤꯒꯤ ꯇꯤꯝꯗ ꯌꯥꯎꯕ ꯏꯆꯜ ꯍꯥꯏꯕ ꯑꯉꯥꯡ ꯑꯗꯨ ꯂꯩꯈꯤꯗꯔꯦꯌꯦ ꯃꯥ ꯂꯩꯈꯤꯗꯕꯒꯤ ꯃꯔꯝꯁꯤꯁꯨ ꯁꯨꯁꯥꯏꯠ ꯇꯧꯔꯒ ꯂꯩꯈꯤꯗꯕꯅꯤ ꯍꯥꯏ ꯇꯥꯕꯗ ꯑꯁꯨꯛꯀꯤ ꯃꯇꯤꯛ ꯅꯨꯡꯉꯥꯏꯇꯦ ꯁꯨꯃꯥꯏꯅ ꯏꯟꯈꯠꯂꯛꯂꯤꯕ ꯑꯉꯥꯡ ꯅꯨꯄꯤ ꯃꯆꯥꯁꯤꯡꯁꯦ ꯍꯦꯛꯇ ꯁꯨꯁꯥꯏꯠ ꯇꯧꯕꯒꯤ ꯋꯥꯈꯜ ꯂꯥꯛꯏꯕꯁꯦ ꯀꯔꯤꯗꯒꯤ ꯂꯥꯛꯏꯕꯅꯣ ꯍꯥꯏꯕꯁꯦ ꯃꯁꯤ ꯊꯤꯒꯠꯄ ꯑꯃ ꯌꯥꯝ ꯀꯟꯅ ꯃꯊꯧ ꯇꯥꯏ ꯂꯥꯟ ꯍꯦꯛ ꯍꯧꯔꯛꯄꯗꯒꯤ suicide ꯇꯧꯕꯒꯤ ꯃꯁꯤꯡ ꯑꯉꯥꯡ ꯃꯆꯥ ꯏꯟꯈꯠꯂꯛꯂꯤꯕ ꯑꯉꯥꯡꯁꯤꯡꯁꯦ ꯍꯦꯛꯇ suicide ꯇꯧꯔꯒ ꯁꯤꯕꯁꯦ ꯃꯁꯤꯡ ꯂꯥꯛꯉꯝꯗꯔꯦ ꯌꯥꯝꯅ ꯁꯤꯔꯦ ꯃꯁꯤ ꯊꯤꯒꯠꯄ ꯑꯃꯗꯤ ꯃꯊꯧ ꯇꯥꯏ ꯀꯔꯤꯗꯒꯤ ꯑꯣꯏꯔꯛꯈꯤꯕꯅꯣ ꯍꯥꯏꯕꯁꯦ ꯃꯈꯣꯏꯒꯤ ꯅꯤꯡꯕ ꯊꯨꯡꯗꯕ ꯅ ꯃꯔꯝ ꯑꯣꯏꯔꯒꯗꯤ ꯁꯤꯕꯅꯤ ꯑꯗꯨ ꯑꯣꯏꯔꯒꯁꯨ ꯁꯤꯔꯤꯕꯒꯤ ꯃꯔꯝꯁꯦ ꯁꯤꯔꯒ ꯃꯈꯣꯏꯗ ꯃꯥꯡꯖꯕꯅꯤ ꯍꯥꯏꯕꯁꯦ ꯑꯃ ꯈꯪꯍꯟꯕ ꯑꯃꯗꯤ ꯃꯊꯧ ꯇꯥꯕ꯭ꯔꯥ ꯈꯜꯂꯦ ꯌꯥꯝ ꯅꯨꯡꯉꯥꯏꯇꯦ ꯄꯤꯛꯏꯕ ꯁꯨꯃꯥꯏꯅ ꯑꯉꯥꯡ ꯏꯟꯈꯠꯆꯔꯛꯂꯤꯕ ꯅꯨꯡꯉꯥꯏꯗꯅ ꯀꯦꯗꯅ ꯃꯧꯗꯅ ꯂꯥꯡꯗꯅ ꯂꯩꯒꯗꯕ ꯃꯇꯝꯁꯤꯗ ꯌꯥꯝꯅ ꯊꯃꯣꯏ ꯁꯣꯛꯄ ꯅꯨꯡꯉꯥꯏꯇꯕ ꯂꯩꯕꯗꯒꯤ suicide ꯇꯧꯕꯒꯤ ꯋꯥꯈꯜ ꯁꯤꯕ ꯐꯥꯎꯕꯒꯤ ꯋꯥꯈꯜ ꯂꯥꯛꯏꯕꯁꯦ ꯑꯁꯨꯛꯀꯤ ꯃꯇꯤꯛ ꯅꯨꯡꯉꯥꯏꯇꯦ ꯁꯤꯒꯨꯝꯕꯁꯤꯡ ꯑꯁꯤ ꯊꯤꯡꯅꯕ ꯁꯔꯀꯥꯔꯅ ꯄꯥꯏꯈꯠꯄ ꯌꯥꯕ ꯊꯕꯛ ꯊꯧꯔꯝꯁꯤꯡ ꯑꯁꯤ ꯄꯥꯏꯈꯠꯄꯤꯒꯗꯕꯅꯤ ꯑꯗꯨꯒ ꯏꯃꯨꯡꯒꯤ ꯃꯃꯥ ꯃꯄꯥꯅꯁꯨ ꯃꯆꯥꯁꯤꯒꯤ ꯋꯥꯈꯜꯂꯣꯟꯁꯦ ꯈꯪꯗꯣꯛꯄ ꯑꯃꯁꯨ ꯃꯊꯧ ꯇꯥꯏ ꯍꯥꯏꯕꯗꯤ ꯃꯆꯥꯁꯦ ꯈꯤꯇꯪ ꯉꯥꯡꯕꯗ ꯌꯥꯝ ꯁꯤरिꯌꯁ ꯑꯣꯏꯅ ꯂꯧꯁꯟꯕꯔꯥ ꯅꯠꯇ꯭ꯔꯒ ꯀꯩꯁꯨ ꯂꯩꯇꯅ ꯈꯟꯕ꯭ꯔꯥ ꯃꯥꯅ ꯅꯤꯡꯈꯤꯕ ꯄꯣꯠꯁꯦ ꯍꯣꯡꯗꯕ꯭ꯔꯥ ꯍꯥꯏꯕꯁꯦ ꯏꯃꯨꯡ ꯃꯅꯨꯡꯒꯤ ꯃꯤꯁꯤꯡ ꯑꯗꯨꯁꯨ ꯀꯨꯞꯅ ꯁꯦꯟꯅꯕ ꯑꯃ ꯃꯊꯧ ꯇꯥꯏ ꯍꯥꯏꯕꯗꯤ ꯑꯉꯥꯡꯁꯤꯡꯁꯤꯒꯤ ꯋꯥꯈꯜꯂꯣꯟꯁꯦ ꯍꯧꯖꯤꯛꯇꯤ ꯁꯤꯕꯒꯤ ꯋꯥꯈꯜꯂꯣꯟꯁꯤꯗ ꯂꯣꯏꯅꯃꯛ ꯆꯠꯂꯦ ꯁꯤꯔꯒꯗꯤ ꯃꯈꯣꯏꯗ ꯃꯥꯡꯖꯩ ꯍꯥꯏꯕꯁꯦ ꯈꯪꯗꯔꯦ ꯁꯤꯔꯒꯗꯤ ꯃꯥꯅ ꯈꯜꯂꯤꯕ ꯅꯤꯡꯉꯤꯕ ꯄꯨꯝꯅꯃꯛ ꯑꯔꯦꯝꯕꯅꯤ ꯍꯤꯡꯉꯒꯗꯤ ꯃꯥꯅ ꯄꯥꯝꯃꯤꯕ ꯄꯣꯠꯁꯛꯇꯨꯁꯨ ꯐꯪꯕ ꯌꯥꯏ ꯁꯤꯔꯒꯗꯤ ꯃꯥꯅ ꯄꯥꯝꯃꯤꯕ ꯈꯜꯂꯤꯕ ꯄꯣꯠꯇꯣ ꯂꯣꯏꯅꯃꯛ ꯃꯥꯡꯒꯅꯤ ꯑꯆꯨꯝꯕꯕꯨ ꯑꯣꯏꯒꯦꯔꯥ ꯑꯔꯥꯟꯕꯕꯨ ꯑꯣꯏꯒꯦꯔꯥ ꯑꯔꯥꯟꯕ ꯃꯌꯥꯝꯅ ꯑꯔꯥꯟꯕ ꯁꯤꯔꯒꯁꯨ ꯃꯥꯅ ꯍꯤꯡꯉꯒꯗꯤ ꯑꯆꯨꯝꯕꯗꯣ ꯊꯤꯗꯣꯛꯑꯒꯗꯤ ꯆꯨꯝꯃꯤ ꯂꯥꯜꯂꯦ ꯍꯥꯏꯕꯗꯣ ꯈꯪꯒꯅꯤ ꯑꯔꯥꯟꯕ ꯑꯣꯏꯔꯒꯁꯨ ꯈꯪꯕ ꯉꯝꯃꯤ ꯁꯤꯔꯒꯗꯤ ꯑꯁꯤꯕ ꯃꯥ ꯈꯛꯇꯅꯤ ꯃꯌꯥꯝꯅ ꯁꯤꯅꯤꯡꯕ ꯕꯗꯅꯥꯝ ꯍꯥꯏꯅꯤꯡꯕ ꯕꯗꯅꯥꯝ ꯇꯧꯕ ꯌꯥꯏ ꯑꯗꯨꯅ ꯑꯉꯥꯡꯉꯩꯁꯤꯁꯨ ꯏꯟꯈꯠꯂꯛꯂꯤꯕ ꯑꯉꯥꯡꯁꯤꯡꯁꯤꯁꯨ ꯁꯨꯃꯥꯏꯅ ꯇꯧꯗꯅꯕ suicide ꯇꯧꯗꯅꯕ ꯀꯥꯎꯟꯁꯤꯂꯔꯒꯨꯝꯕ ꯄꯤꯕꯤꯕ ꯑꯃꯗꯤ ꯑꯦꯋꯥꯔꯅꯦꯁꯀꯨꯝꯕ ꯄꯤꯕꯤꯕ ꯃꯁꯦ ꯌꯥꯝ ꯃꯊꯧ ꯇꯥꯔꯦ ꯑꯩꯈꯣꯏꯒꯤ ꯂꯩꯕꯥꯛꯁꯤꯗꯗꯤ ꯁꯤ ꯄꯨꯝꯅꯃꯛꯁꯦ ꯂꯥꯜ ꯍꯦꯛ ꯍꯧꯕꯗꯒꯤ ꯊꯣꯛꯂꯛꯄꯅꯤ ꯂꯥꯜ ꯍꯧꯗ꯭ꯔꯤꯉꯩ ꯃꯃꯥꯡꯗꯗꯤ ꯄꯥꯛꯅꯕꯨ ꯊꯣꯛꯑꯝꯗꯦ ꯂꯥꯜ ꯍꯦꯛ ꯍꯧꯔꯛꯄꯗꯒꯤ ꯑꯉꯥꯡ ꯆꯍꯤ 19 19 ꯆꯍꯤ 10ꯒꯤ ꯃꯊꯛ ꯁꯤꯒꯨꯝꯕꯁꯦ ꯌꯥꯝ ꯇꯣꯏꯅ ꯁꯤꯔꯦ ꯌꯥꯝ ꯅꯨꯡꯉꯥꯏꯇꯦ ꯃꯄꯨꯒꯤ ꯂꯩꯀꯣꯜꯗ ꯏꯪꯅ ꯆꯤꯛꯅ ꯂꯩꯔꯝꯂꯦꯡꯗ ꯂꯩꯕ ꯑꯣꯏꯔꯁꯅꯨ ꯍꯥꯏꯕ ꯋꯥꯐꯝꯁꯦ ꯊꯝꯖꯒꯦ ꯏꯆꯟꯀꯣ ꯃꯌꯥꯝꯅ ꯌꯥꯝꯅ ꯅꯨꯡꯁꯤꯅ ꯌꯥꯝꯅ ꯅꯣꯛꯅꯤꯡꯅ ꯌꯦꯡꯖꯕ ꯃꯌꯥꯝꯅꯁꯨ ꯖꯦꯀꯤ ꯆꯥꯟ ꯃꯆꯥꯅ ꯈꯪꯅꯕꯀꯣ ꯃꯍꯥꯛꯀꯤ ꯄꯥꯎꯁꯦ ꯇꯥꯕ ꯀꯥꯟꯗ ꯌꯥꯝꯅ ꯅꯨꯡꯉꯥꯏꯇꯕ ꯄꯣꯛꯑꯦ ꯃꯥꯒ ꯊꯥꯔꯒ ꯌꯨꯇ꯭ꯌꯨꯕꯔꯗ ꯑꯩꯅ ꯈꯪꯖꯕꯗ 2 ꯁꯨꯔꯦ ꯂꯥꯏꯔꯦꯟ ꯃꯃꯤꯠ ꯐꯥꯔꯃꯔ ꯂꯥꯏꯔꯦꯟ ꯃꯃꯤꯠꯀꯤ ꯅꯨꯄꯤꯁꯨ 이khang khanghaudana wakhal thenbi ma oiduna mahaksu asumna tawraga chatki aduga isan mahaksu ngasidi wakhal thenbi oiduna mahaksu mayam pumnamakpu thadoaga chatlagi khallaga masu nungaina ma lairamlenda chatlagi khana chatkre dubule horiba pumnamakti pendabana bek thallaga le hawiko mayam ado mayam aina haijaningbadi YouTuber oiriba ichininaw pumnamak hingminirengei nushinaraga naiminase nakhoigi kumhaibu yingcharaga mikup amatangsu nokjaribra kaya ama leiribane aduna wakhal thenbagi thabakse yariba makhai thadokpiyu aduna haidi miyobase koigi social media da tarakpa haibase tarai badi natte ko aduna mayam sigi yana basu satkadra mabu tawdra moishu tension di mayam di leiramgani khalle adubu bad comment ju una udaba khartamba afaba kayam su hayakani phataba kayam su hayakani ko aduna phataba kayam hayakpa matamda maduna maram oiraga isada mangnabagi lambi romda chattabida achumba lambi romda chatkibana hena phayena khale magi pendaba madi soidana leiramgani moina adugumba khongthang lawba ngamakpa haibase kaigumba magi thamoi sokpa amadi soidana leiramgani dubu haidoktana chatkiba isina hena pende ko mayam aduna video na minaba akhoina uzaba kanda ko
ꯐꯅꯌꯥꯝ ꯎꯁꯜꯂꯛꯑꯦ ꯍꯧꯖꯤꯛꯁꯦ ꯚꯤꯗꯤꯑꯣ ꯄꯨꯜꯂꯝꯃꯒ ꯄꯨꯟꯈꯤꯗꯕ ꯑꯗ ꯄꯨꯟꯗꯕ ꯀꯥꯟꯗꯁꯨ ꯀꯣꯏꯁꯟ ꯃꯌꯥꯝ ꯍꯪꯉꯦꯀꯣ ꯃꯥ ꯌꯥꯎꯗ꯭ꯔꯤꯁꯦ ꯀꯩꯒꯤꯅꯣ ꯃꯥ ꯌꯥꯎꯗ꯭ꯔꯤꯁꯦ ꯀꯩꯒꯤꯅꯣ ꯃꯥꯒ ꯄꯨꯟꯗ꯭ꯔꯦ ꯍꯥꯏꯅ ꯍꯧꯖꯤꯛꯁꯦ ꯃꯌꯥꯝ ꯌꯥꯎꯋꯦꯀꯣ ꯍꯧꯖꯤꯛꯁꯦ ꯑꯗꯣ ꯃꯣꯏ ꯃꯁꯦꯟ ꯃꯅꯨꯡꯗꯗꯤ ꯊꯕꯛꯅ ꯆꯤꯟꯅꯕꯅꯤ ꯈꯪꯗꯦ ꯑꯃꯅꯤ ꯈꯪꯗꯦ ꯀꯩꯒꯨꯝ ꯇꯧꯗꯅ ꯑꯗꯨꯝ ꯂꯥꯞꯊꯣꯛꯅꯈꯤꯕ ꯀꯌꯥ ꯑꯃꯁꯨ ꯂꯩꯅꯔꯤꯅꯦꯕ ꯂꯩꯅꯖꯔꯒꯁꯨ ꯉꯁꯥꯏꯒꯤ ꯃꯐꯝ ꯑꯃꯗꯒꯤ ꯂꯥꯞꯊꯣꯛꯈꯤꯕ ꯍꯥꯏꯕꯁꯦ ꯃꯉꯣꯟꯗ ꯅꯨꯡꯉꯥꯏꯇꯕ ꯑꯃꯗꯤ ꯑꯗꯨꯝ ꯈꯔ ꯑꯋꯥꯕ ꯑꯃꯗꯤ ꯑꯗꯨꯝ ꯑꯣꯏꯅꯔꯝꯒꯅꯤꯕ ꯍꯥꯏꯕꯗꯤ ꯇꯧꯔꯝꯕ ꯊꯕꯛ ꯑꯃ ꯈꯨꯗꯛꯇ ꯊꯥꯗꯣꯛꯄ ꯍꯥꯏꯁꯦ ꯈꯔꯗꯤ ꯑꯗꯨꯝ ꯑꯋꯥꯕ ꯑꯣꯏꯔꯝꯒꯅꯤ ꯑꯗꯨꯅ ꯇꯉꯥꯏ ꯐꯗꯅ ꯊꯥꯗꯣꯛꯃꯤꯟꯅꯔꯒꯁꯨ ꯂꯥꯞꯊꯣꯛꯈ꯭ꯔꯒꯁꯨ ꯑꯗꯨꯝ ꯃꯉꯣꯟꯗ ꯆꯩꯅꯥ ꯑꯃ ꯑꯣꯏꯒꯗꯕꯒꯤ ꯃꯍꯨꯠꯇ ꯌꯥꯔꯤꯕ ꯃꯈꯩ ꯅꯨꯡꯁꯤ ꯆꯥꯟꯅꯅ ꯂꯩꯃꯤꯟꯅꯗꯨꯅ ꯚꯤꯗꯤꯑꯣ ꯁꯤꯌꯔ ꯇꯧꯃꯤꯟꯅꯗꯨꯅ ꯑꯗꯨꯝ ꯃꯌꯥꯝꯒꯤ entertainment ꯑꯣꯏꯅ ꯂꯩꯕꯤꯔꯤꯕ ꯃꯌꯥꯝ ꯄꯨꯝꯅꯃꯛꯄꯨ ꯃꯇꯝ ꯄꯨꯝꯕꯗ ꯍꯔꯥꯎꯅ ꯅꯨꯡꯁꯤꯅ ꯄꯨꯝꯅꯃꯛ ꯁꯔꯨꯛ ꯌꯥꯃꯤꯟꯅꯔꯒ ꯑꯗꯨꯝ ꯂꯩꯕꯤꯌꯨ ꯍꯥꯏꯅ ꯍꯥꯏꯖꯅꯤꯡꯉꯦ ꯃꯈꯥ ꯇꯥꯕ ꯃꯇꯨꯡ ꯇꯥꯔꯛꯄꯗꯁꯨ ꯁꯤꯒꯨꯝꯕ ꯊꯧꯗꯣꯛꯀꯤ ꯄꯥꯎꯁꯦ ꯌꯨꯇ꯭ꯌꯨꯕꯔ ꯀꯌꯥꯗꯒꯤ ꯚꯥꯕꯣꯛ ꯀꯌꯥꯗ ꯇꯥꯍꯟꯕꯤꯗꯅꯕ ꯍꯥꯏꯖꯔꯤ ꯑꯗꯣ ꯇꯁꯦꯡꯅ ꯅꯨꯡꯉꯥꯏꯇꯦ ꯑꯗꯨꯒ ꯌꯨꯇ꯭ꯌꯨꯕꯔꯁꯤꯡꯁꯨ ꯕꯦꯗ ꯀꯃꯦꯟ ꯀꯩꯀꯥ ꯄꯤꯔꯛꯄ ꯃꯇꯝꯗ ꯀꯩꯁꯨ ꯈꯜꯂꯨꯅꯣ ꯑꯗꯨꯝ ꯕꯦꯗ ꯀꯃꯦꯟ ꯍꯥꯏꯕꯁꯤꯗꯤ ꯑꯗꯨꯝ ꯐꯪꯒꯗꯧꯅꯦ ꯑꯗꯨꯅ ꯃꯌꯥꯝ ꯑꯗꯨꯝ ꯍꯔꯥꯎꯅ ꯄꯨꯝꯅꯃꯛ ꯂꯩꯃꯤꯟꯅꯁꯦ ꯅꯈꯣꯏꯒꯤ ꯚꯤꯗꯤꯑꯣ ꯄꯨꯝꯅꯃꯛ ꯑꯩꯈꯣꯏꯅ ꯃꯇꯝ ꯆꯨꯞꯄꯗ ꯑꯗꯨꯝ ꯌꯦꯡꯗꯨꯅ ꯂꯩꯗꯣꯏꯅꯦ ꯑꯗꯨꯅ सिगुम्बा पाउसे अमोना ताहानबिरकनुको मयाम यूट्यूबर पुम्नमकु अमुकसु हना हाइजरी सिगुम्बा पाउसे अमोहन्ना ngasi thoiba thaudosidagi hena anisuna thokrabasu ahumsuba habado amu hana halaktaba oyasunu haina mayamgi mafamda haijari